ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤ ꯑꯃꯨꯛ ꯂꯧꯕꯤꯔꯁꯤ ꯇꯝꯐꯥ ꯂꯩꯃ 21ꯁꯨꯕ ꯇꯥꯡꯀꯛ꯫ ꯁꯣꯅꯤ꯫ ꯈꯪꯗꯦ, ꯈꯪꯗꯦ, ꯑꯩꯗꯤ ꯆꯠꯄ ꯉꯝꯃꯣꯏꯀꯣ꯫ ꯃꯁꯤ ꯍꯥꯏꯔꯒ ꯐꯨꯛ ꯍꯧꯒꯠꯂꯒ ꯂꯩ ꯏꯁꯤꯡꯗꯣ ꯑꯃꯨꯛ ꯆꯥꯏꯈꯤ꯫ ꯂꯩꯃꯁꯨ ꯍꯧꯒꯠꯂꯛꯂꯒ ꯁꯣꯅꯤꯒꯤ ꯃꯅꯥꯛꯇ ꯂꯦꯞꯂꯒ ꯍꯥꯏꯔꯛꯏ, "ꯅꯕꯨꯛꯇꯣ ꯐꯠꯇ ꯇꯧꯅꯨ, ꯅꯣꯡꯃ ꯑꯝꯇ ꯆꯠꯃꯤꯟꯅꯔꯨꯁꯦꯕ ꯀꯣ꯫" "ꯍꯩꯃꯥ, ꯑꯩ ꯉꯝꯃꯣꯏ ꯍꯥꯏꯕꯅꯦ꯫" "ꯃꯕꯨꯛꯁꯦ ꯀꯌꯥꯗ ꯐꯠꯇ꯭ꯔꯤꯕ ꯃꯤꯅꯣ ꯌꯦꯡꯉꯣ꯫ ꯇꯧꯅꯨꯗ, ꯅꯪꯒꯤꯁꯨ ꯃꯇꯝ ꯂꯥꯛꯑꯣꯏ ꯍꯥꯏꯅꯤꯡꯉꯥꯏ ꯂꯩꯇꯦ꯫ ꯑꯩꯅ ꯍꯥꯏꯔꯤꯉꯩꯁꯤꯗ ꯀꯣꯛ ꯌꯥꯍꯧ, ꯑꯗꯨ ꯅꯠꯇ꯭ꯔꯗꯤꯅꯦ ꯑꯩꯅ ꯍꯥꯏꯕꯗꯣ ꯁꯣꯏꯖꯔꯣꯏ꯫" "ꯇꯥꯅꯤꯡꯗ꯭ꯔꯦ ꯏꯕꯦꯝꯃ, ꯑꯩꯒꯤ ꯃꯇꯝꯒꯅꯦ ꯑꯝꯇ ꯂꯥꯛꯑꯔꯣꯏ꯫" "ꯍꯣꯏ, ꯂꯥꯛꯑꯦ ꯐꯔꯦ, ꯂꯥꯛꯇ꯭ꯔꯦ ꯐꯔꯦ, ꯅꯣꯡꯃꯇꯪ ꯑꯣꯏꯔꯁꯨ ꯑꯝꯇ ꯆꯠꯃꯤꯟꯅꯔꯨꯁꯦꯕ ꯀꯣ꯫" "ꯌꯥꯔꯦ, ꯁ꯭ꯋꯥꯏꯁꯤꯗ ꯉꯥꯡꯗꯅ ꯂꯩꯔꯅꯨ, ꯅꯁꯥꯅ ꯆꯪꯂꯒ ꯆꯥꯗꯣ ꯂꯣꯜꯂꯒ ꯊꯛꯆꯔꯨꯔꯣ ꯆꯠꯂꯣ꯫" "ꯂꯃꯟ ꯈꯨꯝꯂꯤꯕ ꯀꯥꯏꯗꯨꯅꯤꯅꯦ ꯍꯥ? ꯂꯃꯟ ꯈꯨꯝꯅꯤꯡꯂꯁꯨ ꯀꯥꯟꯅꯔꯔꯣꯏ꯫ ꯑꯩꯅ ꯅꯉꯣꯟꯗ ꯍꯥꯏꯔꯁꯨ ꯑꯩꯅ ꯑꯗꯨꯝ ꯇꯧꯔꯤꯗꯨꯅꯤ꯫ ꯆꯠꯂꯣ, ꯆꯥꯗꯣ ꯅꯪꯒꯤ ꯌꯥꯎꯗ꯭ꯔꯒꯁꯨ ꯑꯩꯒꯤ ꯒ꯭ꯂꯥꯁ ꯑꯃꯈꯛꯇꯪ ꯁꯠ ꯂꯣꯜꯂꯣ꯫ ꯈꯅꯥꯎꯁꯦ ꯌꯥꯗ꯭ꯔꯦꯕ, ꯆꯥ ꯊꯛꯅꯤꯡꯉꯦ ꯍꯥꯏꯔꯛꯑꯦꯕ꯫" ꯃꯁꯛꯁꯤꯒ ꯇꯧꯔꯤꯁꯤ ꯌꯦꯡꯉꯨꯅꯦ꯫ ꯃꯈꯣꯏ ꯑꯅꯤ ꯑꯁꯨꯝꯅ ꯁꯨꯃꯥꯏꯅ ꯁꯨꯝ ꯉꯥꯡꯅꯔꯒ ꯂꯥꯛꯄꯅ ꯐꯅ ꯑꯊꯤꯕ ꯋꯥ ꯍꯥꯏꯔꯕꯁꯨ ꯁꯥꯎꯅꯗꯦ꯫ ꯂꯩꯃ ꯆꯥꯗꯨ ꯊꯛꯄ ꯂꯣꯏꯔꯒ, "ꯁꯣꯏꯕ ꯌꯥꯔꯣꯏ, ꯑꯩ ꯆꯠꯀꯗꯕ ꯅꯨꯃꯤꯠ ꯑꯗꯨ ꯄꯥꯎ ꯄꯤꯔꯛꯀꯦ, ꯑꯩ ꯆꯠꯂꯦꯀꯣ" ꯍꯥꯏꯔꯝꯂꯒ ꯆꯠꯈ꯭ꯔꯦ꯫ ꯅꯣꯡꯉꯥꯟꯕꯗꯗꯤ ꯆꯤꯡꯈꯩꯅ ꯍꯥꯏꯈꯤꯕꯒꯤ ꯃꯇꯨꯡ ꯏꯟꯅ ꯄꯨꯡ 7 ꯇꯥꯁꯤꯜꯂꯛꯑꯦ꯫ ꯄꯨꯡ 8 ꯅꯪꯅꯕ ꯇꯝꯐꯥ ꯗ꯭ꯔꯦꯁ ꯑꯐꯕ ꯁꯦꯠꯂꯒ ꯂꯩꯔꯝꯃꯤ꯫ ꯁꯤꯂꯥ ꯁꯪꯒꯣꯝ ꯄꯨꯔꯒ ꯆꯪꯂꯛꯄꯗ ꯇꯝꯐꯥꯅ ꯗ꯭ꯔꯦꯁ ꯁꯦꯠꯂꯒ ꯂꯩꯔꯝꯕ ꯑꯗꯨꯗ ꯀꯗꯥꯏꯗ ꯆꯠꯇꯣꯏꯅꯣ ꯍꯥꯏꯅ ꯍꯪꯂꯒ ꯁꯪꯒꯣꯝ ꯒ꯭ꯂꯥꯁ ꯑꯗꯨ ꯗ꯭ꯔꯦꯁꯤꯡ ꯇꯦꯕꯜ ꯃꯃꯥꯡꯗ ꯊꯝꯂꯝꯃꯤ꯫ ꯇꯝꯐꯥꯅ, "ꯃꯥ, ꯗꯣꯛꯇꯔꯗ ꯆꯠꯂꯨꯒꯦ ꯇꯧꯕꯅꯤ꯫" "ꯍꯩꯃꯥ, ꯑꯩꯅ ꯉꯔꯥꯡꯅ ꯆꯠꯂꯨꯁꯤ ꯍꯥꯏꯕꯗꯗꯤ ꯌꯥꯗꯦ, ꯑꯗꯨꯒ ꯉꯁꯤꯅ ꯀꯅꯥꯒ ꯆꯠꯂꯨꯗꯧꯔꯤꯕ? ꯅꯪ ꯅꯊꯟꯗ ꯆꯠꯇꯣ ꯑꯣꯏꯔꯕꯗꯤꯅꯦ, ꯅꯕꯨꯡꯒ ꯆꯠꯃꯤꯟꯅꯔꯣ, ꯅꯠꯇ꯭ꯔꯒꯅ ꯑꯩꯒ ꯉꯥꯏꯍꯥꯛ ꯆꯠꯃꯤꯟꯅꯔꯨꯔꯁꯤ꯫" "ꯌꯥꯔꯅꯤꯌꯦ ꯏꯃꯥ, ꯑꯩ ꯑꯗꯨꯝ ꯆꯠꯂꯨꯔꯒꯦ꯫" "ꯅꯪ ꯅꯇꯣꯝꯇ ꯀꯃꯥꯏꯅ ꯆꯠꯇꯧꯔꯤꯅꯣ? ꯏꯃꯥꯒ ꯆꯠꯃꯤꯟꯅꯔꯁꯤ, ꯏꯃꯥ ꯂꯣꯏꯁꯤꯜꯂꯨꯈꯤꯒꯦꯀꯣ꯫" "ꯑꯁ, ꯏꯃꯥ, ꯂꯣꯏꯁꯤꯜꯂꯨꯔꯅꯨ, ꯑꯩ ꯑꯗꯨꯝ ꯆꯠꯂꯒꯦ ꯍꯥꯏꯕ꯫" "ꯅꯊꯟꯇ ꯊꯥꯕ ꯌꯥꯗꯦ, ꯏꯃꯥꯒ ꯆꯠꯃꯤꯟꯅꯁꯤ꯫" "ꯃꯥ, ꯑꯩ ꯏꯇꯣꯝꯇ ꯅꯠꯇꯤꯌꯦ ꯆꯠꯇꯣꯏꯁꯦ, ꯃꯥꯒꯅꯤ꯫" ꯁꯤꯂꯥ ꯅꯣꯛꯐꯦꯠ ꯇꯧꯔꯒ, "ꯑꯣ, ꯐꯔꯦ ꯐꯔꯦ, ꯃꯥꯒ ꯆꯠꯇꯧ ꯑꯣꯏꯔꯗꯤ꯫" ꯍꯥꯏꯅꯔꯤꯉꯩ ꯇꯥꯟꯖꯥꯗꯨꯗ ꯆꯤꯡꯈꯩꯒꯤ ꯀꯣꯜ ꯂꯥꯛꯏ꯫ ꯁꯤꯂꯥꯅ, "ꯐꯣꯟ ꯂꯥꯛꯏꯅꯦ ꯏꯕꯦꯝꯃ꯫" ꯃꯁꯤ ꯍꯥꯏꯔꯝꯂꯒ ꯀꯥꯗꯨꯗꯒꯤ ꯊꯣꯛꯈ꯭ꯔꯦ꯫ ꯇꯝꯐꯥ ꯐꯃꯨꯡ ꯃꯊꯛꯇ ꯂꯩꯔꯤꯕ ꯐꯣꯟ ꯑꯗꯨ ꯄꯥꯏꯔꯒ ꯔꯤꯁꯤꯞ ꯇꯧꯏ꯫ ꯆꯤꯡꯈꯩ, "ꯅꯪꯕꯨ ꯂꯣꯏꯁꯤꯜꯂꯕꯣ?" "ꯎꯝ, ꯂꯣꯏꯁꯤꯜꯂꯦ꯫" "ꯐꯔꯦ, ꯁꯠ ꯂꯣꯏꯁꯤꯜꯂꯣ, ꯑꯩꯗꯤ ꯂꯣꯏꯁꯤꯟꯕ ꯂꯣꯏꯔꯕꯅꯤ꯫ ꯍꯦꯔꯤꯁꯟꯒꯤ ꯒꯥꯔꯤꯗꯣ ꯄꯨꯔꯒ ꯂꯥꯛꯑꯗꯕꯅꯤ꯫" "ꯇꯥꯃꯣ, ꯃꯤꯒꯤ ꯒꯥꯔꯤꯗꯣ ꯄꯪꯄꯨ ꯄꯨꯔꯨꯅꯨꯗ, ꯍꯌꯦꯡ ꯃꯤꯅ ꯈꯤꯇꯗ ꯈꯣꯟꯊꯤ ꯆꯥꯅꯤ꯫ ꯑꯗꯨꯒꯤ ꯁꯔꯨꯛꯄꯨꯗꯤ ꯇꯥꯃꯣꯒꯤ ꯒꯥꯔꯤ ꯃꯆꯥꯗꯨꯗꯔ ꯅꯠꯇ꯭ꯔꯒꯅ ꯂꯥꯏꯟꯗꯔ ꯀꯣꯛ ꯆꯠꯈ꯭ꯔꯁꯤ꯫" "ꯀꯩꯁꯨ ꯇꯧꯔꯣꯏꯗ, ꯃꯥꯗꯤ ꯑꯩꯒ ꯄꯤꯁꯛ ꯄꯤꯛꯂꯤꯉꯩꯗꯒꯤ ꯂꯨꯅ ꯇꯤꯟꯅꯔꯛꯄꯅꯤ꯫ ꯑꯩꯒꯤ ꯑꯋꯥꯕ ꯇꯥꯔꯕ ꯃꯇꯝꯗ ꯃꯥ ꯅꯠꯇꯅ ꯀꯅꯥꯁꯨ ꯂꯩꯔꯛꯈꯤꯗꯦ꯫ ꯃꯥꯗꯤ ꯑꯩꯒꯤ ꯑꯁꯦꯡꯕ ꯃꯔꯨꯞꯅꯤ꯫ ꯑꯗꯣ ꯑꯩꯅ ꯅꯪ ꯅꯁꯥ ꯅꯨꯡꯉꯥꯏꯇꯕꯗꯨꯗ ꯅꯨꯡꯁꯤꯠ ꯅꯨꯡꯁꯥꯗꯣ ꯐꯨꯍꯟꯅꯤꯡꯗꯗꯅ ꯇꯧꯕꯅꯤ꯫" "ꯑꯗꯣ ꯂꯥꯛꯈꯤꯔꯣꯏꯗ꯭ꯔꯣ?" "ꯂꯥꯛꯑꯅꯤ, ꯑꯩ ꯊꯣꯛꯂꯛꯀꯦ ꯇꯧꯔꯤ꯫ ꯑꯗꯣ ꯅꯪ ꯊꯣꯛꯂꯛꯑꯒ ꯉꯥꯏꯔꯒ ꯂꯩꯔꯝꯃꯨꯀꯣ꯫" "ꯍꯣꯏ꯫" "ꯐꯔꯦ ꯐꯔꯦ, ꯑꯗꯨꯗꯤ ꯊꯝꯃꯦꯀꯣ꯫" ꯐꯣꯟ ꯊꯝꯈ꯭ꯔꯕ ꯃꯇꯨꯡꯅꯤ ꯆꯤꯡꯈꯩ ꯆꯠꯄꯒꯤ ꯃꯄꯥꯟꯗ ꯊꯣꯛꯂꯛꯏ꯫ ꯍꯦꯔꯤꯁꯟ ꯈꯕꯔ ꯄꯥꯏꯔꯒ ꯂꯩ꯫ ꯆꯤꯡꯈꯩ ꯊꯣꯛꯂꯛꯄ ꯎꯕꯗ ꯍꯥꯏꯔꯛꯏ, "ꯚꯥꯏ, ꯑꯩꯁꯨ ꯂꯥꯛꯎꯔꯣ?" "ꯌꯥꯔꯅꯤꯗ ꯚꯥꯏ꯫ ꯑꯗꯣ ꯍꯣꯔꯦꯟ ꯍꯜꯂꯛꯄꯗ ꯀꯔꯤ ꯀꯔꯤ ꯂꯩꯔꯛꯎꯒꯦ?" "ꯌꯥꯔꯦꯗ ꯂꯩꯗ꯭ꯔꯁꯨ, ꯏꯪꯈꯣꯜꯗ ꯍꯧꯔꯤꯕ ꯃꯅꯥ ꯃꯁꯤꯡꯁꯤꯡꯁꯦ ꯊꯣꯡꯂ ꯊꯣꯡꯂꯒ ꯆꯥꯔꯒ ꯂꯣꯏꯔꯦ꯫ ꯕꯖꯥꯔꯗ ꯌꯣꯟꯕ ꯃꯅꯥ ꯃꯁꯤꯡꯁꯤꯡꯁꯤꯗꯤ ꯍꯥꯔ ꯌꯥꯎꯕ ꯉꯥꯛꯇꯅꯤꯅ ꯆꯥꯅꯤꯡꯗꯦ꯫" "ꯍꯣꯏ ꯍꯣꯏ, ꯑꯗꯣ ꯑꯩ ꯍꯣꯔꯦꯟ ꯈꯔ ꯌꯦꯡꯂꯒ ꯂꯩꯔꯛꯑꯒꯦ, ꯕꯖꯥꯔꯗ ꯀꯨꯏꯅꯁꯨ ꯂꯩꯕ ꯌꯥꯔꯣꯏ꯫" "ꯍꯣꯏ, ꯐꯔꯦ, ꯆꯠꯂꯨꯔꯣ꯫" ꯃꯁꯤ ꯍꯥꯏ ꯍꯥꯏꯅ ꯒꯥꯔꯤꯒꯤ ꯀꯤ ꯑꯗꯨ ꯄꯣꯀꯦꯠꯇꯒꯤ ꯂꯧꯊꯣꯛꯂꯒ ꯄꯤ꯫ "ꯁꯦ, ꯁꯣꯁꯤꯗ ꯂꯩꯔꯦ꯫" ꯆꯤꯡꯈꯩ ꯁꯣ ꯑꯗꯨ ꯂꯧꯔꯒ ꯆꯠꯀꯦ ꯍꯦꯛ ꯇꯧꯕꯒ ꯍꯦꯔꯤꯁꯟꯅ ꯉꯥꯏꯈꯣ ꯍꯥꯏꯅ ꯈꯥꯝꯂꯛꯏ꯫ ꯆꯤꯡꯈꯩꯁꯨ ꯆꯞ ꯂꯦꯞꯄꯤ꯫ ꯍꯦꯔꯤꯁꯟꯒꯤ ꯄꯣꯀꯦꯠꯇꯒꯤ ꯄꯩꯁꯥ ꯂꯧꯊꯣꯛꯂꯒ, "ꯁꯦ, ꯄꯩꯁꯥꯁꯦ ꯈꯔ ꯄꯥꯏꯁꯤꯟꯈꯣ꯫" "ꯑꯦ, ꯚꯥꯏ, ꯌꯥꯔꯅꯤꯌꯦ, ꯑꯩꯉꯣꯟꯗꯁꯨ ꯌꯥꯎꯔꯤ꯫" "ꯁꯦꯅꯦ, ꯅꯉꯣꯟꯗ ꯌꯥꯎꯕꯗꯨꯅ ꯌꯥꯎꯖꯕꯅꯤ, ꯁꯤꯁꯨ ꯄꯥꯏꯁꯤꯟꯈꯣ꯫ ꯍꯣꯔꯦꯟ ꯀꯣꯟꯅꯗ꯭ꯔꯗꯤ ꯀꯅꯥꯗꯒꯤ ꯄꯨꯒꯦ ꯍꯥꯏꯕꯗ ꯌꯥꯔꯛꯇꯣꯏꯅꯣ?" "ꯚꯥꯏ, ꯌꯥꯔꯅꯤꯌꯦ, ꯑꯩꯉꯣꯟꯗ ꯌꯥꯎꯔꯤꯁꯤꯅ ꯀꯣꯟꯅꯔꯅꯤꯌꯦ꯫" "ꯚꯥꯏ, ꯇꯝꯕ ꯉꯝꯕ ꯅꯠꯇꯦ, ꯁꯦ, ꯄꯥꯏꯁꯤꯜꯂꯨ꯫ ꯍꯦꯟꯅ ꯃꯔꯥꯡ ꯀꯥꯏꯅ ꯄꯥꯏꯁꯤꯜꯍꯧꯕ ꯍꯥꯏꯕꯁꯤꯅ ꯌꯥꯝ ꯐꯔꯕꯅꯤ꯫" ꯍꯦꯔꯤꯁꯟꯅ ꯌꯥꯝꯃꯟꯗꯕꯗꯒꯤ ꯆꯤꯡꯈꯩ ꯎꯄꯥꯏ ꯂꯩꯇ ꯂꯧꯗ ꯌꯥꯗꯗꯅ ꯂꯧꯔꯒ ꯒꯥꯔꯤ ꯑꯗꯨ ꯊꯧꯗꯣꯛꯂꯒ ꯊꯣꯛꯈ꯭ꯔꯦ꯫ ꯇꯝꯐꯥꯁꯨ ꯃꯣꯏꯒꯤ ꯊꯣꯡꯒꯥꯜꯗ ꯊꯣꯛꯂꯛꯇꯨꯅ ꯆꯤꯡꯈꯩ ꯂꯥꯛꯄ ꯉꯥꯏꯔꯒ ꯂꯩꯔꯝꯃꯤ꯫ ꯉꯥꯏꯍꯥꯛ ꯂꯩꯔꯒ ꯆꯤꯡꯈꯩꯁꯨ ꯂꯥꯛꯇꯨꯅ ꯃꯈꯣꯏ ꯑꯅꯤ ꯍꯣꯁꯄꯤꯇꯥꯜꯗ ꯆꯠꯃꯤꯟꯅꯈꯤ꯫ ꯒꯥꯔꯤ ꯃꯅꯨꯡꯗꯅꯤ ꯆꯤꯡꯈꯩ꯫ "ꯅꯪꯒꯤꯁꯦ ꯆꯥꯕ ꯋꯥꯠꯄꯒꯤ ꯑꯣꯏꯔꯤꯖꯥꯠꯂꯣ ꯅꯀꯣꯛ ꯉꯥꯎꯔꯤꯗꯨꯕꯣ?" "ꯑꯗꯨꯒꯤꯗꯤ ꯃꯥꯟꯗꯦ꯫" "ꯍꯥꯟꯅꯁꯨ ꯁꯨꯃꯥꯏꯅ ꯁꯨꯝ ꯌꯥꯝꯅ ꯇꯣꯏꯅ ꯇꯧꯕ꯭ꯔꯣ?" "ꯀꯨꯏꯅ ꯃꯔꯛꯇ ꯍꯧꯔꯨꯗ꯭ꯔꯕꯅꯤ, ꯑꯃꯨꯛ ꯍꯧꯔꯛꯄꯅꯤ꯫" "ꯐꯔꯦ, ꯍꯣꯔꯦꯟ ꯐꯖꯅ ꯌꯦꯡꯊꯣꯛꯂꯁꯤ꯫ ꯑꯩꯈꯣꯏ ꯅꯨꯄꯤꯁꯦ ꯅꯥꯕꯒ ꯌꯥꯕꯖꯥꯠ ꯅꯠꯇꯦ꯫ ꯑꯩ ꯂꯩꯔꯤꯉꯩꯗꯕꯨ ꯑꯩꯈꯣꯏ ꯅꯨꯄꯤ ꯀꯔꯤꯒꯤ ꯋꯥꯍꯟꯗꯣꯏꯅꯣ?" ꯆꯤꯡꯈꯩꯅ ꯍꯥꯏꯔꯛꯂꯤꯕ ꯋꯥꯗꯨꯗ ꯇꯝꯐꯥꯁꯨ ꯅꯣꯛꯐꯦꯠ ꯇꯧꯔꯒ ꯈꯨꯝꯂꯛꯏ꯫ "ꯍꯥꯏꯗꯣꯔꯛꯂꯤꯁꯤꯒ ꯃꯁꯛꯁꯤꯒ ꯌꯥꯝ ꯄꯛꯇꯤꯌꯦ꯫" "ꯄꯛꯄꯅꯤꯗ꯫" "ꯌꯥꯔꯦ, ꯏꯁꯤꯡ ꯌꯥꯎꯔꯛꯇ꯭ꯔꯣ?" "ꯌꯥꯎꯔꯛꯇꯦ꯫ ꯏꯁꯤꯡ ꯊꯛꯅꯤꯡꯂꯤꯔꯣ?" "ꯑꯦ, ꯊꯛꯅꯤꯡꯗ꯭ꯔꯒꯕꯨ ꯏꯁꯤꯡ ꯍꯥꯏꯔꯛꯈꯤꯗ꯭ꯔꯣ?" "ꯇꯝꯐꯥ, ꯑꯁꯦꯡꯕ ꯅꯪꯁꯦ ꯌꯥꯝ ꯅꯨꯡꯁꯤꯌꯦ꯫ ꯅꯪꯒꯤ ꯅꯑꯣꯡ ꯅꯇꯧꯁꯤ ꯎꯔꯒ ꯑꯩꯒꯤ ꯍꯛꯆꯥꯡꯁꯦ ꯑꯁꯨꯝ ꯑꯁꯨꯝ ꯆꯤꯡꯁꯤꯟꯈꯤꯕꯗꯧꯅ ꯇꯧꯏ꯫" "ꯔꯣꯃꯥꯟꯁꯇꯣ ꯃꯇꯥꯡ ꯆꯥꯗꯦ, ꯑꯩ ꯏꯁꯤꯡ ꯈꯧꯔꯥꯡꯕꯅ ꯌꯥꯗ꯭ꯔꯦ꯫" "ꯍꯣꯏ, ꯍꯣꯏ, ꯑꯥꯗ ꯗꯨꯀꯥꯟ ꯑꯃ ꯂꯩꯔꯤꯁꯦ, ꯑꯁꯤꯗꯒꯤ ꯂꯩꯁꯦ꯫" ꯆꯤꯡꯈꯩ ꯗꯨꯀꯥꯟ ꯃꯄꯥ ꯌꯧꯔꯗꯨꯅ ꯒꯥꯔꯤ ꯑꯗꯨ ꯈꯥꯝꯂꯒ ꯒꯥꯔꯤꯗꯒꯤ ꯀꯨꯝꯊꯔꯒ ꯏꯁꯤꯡ ꯕꯣꯇꯜ ꯑꯃ ꯂꯩꯔꯒ ꯄꯣꯔꯛꯇꯨꯅ ꯇꯝꯐꯥꯗ ꯄꯤ꯫ ꯇꯝꯐꯥ ꯏꯁꯤꯡꯗꯣ ꯊꯛꯄ ꯂꯣꯏꯔꯒ ꯕꯣꯇꯜꯗꯣ ꯁꯥꯏꯠꯇ ꯊꯝꯈꯤ꯫ ꯆꯤꯡꯈꯩꯅ, "ꯑꯦ, ꯌꯥꯔꯕꯣ?" "ꯌꯥꯔꯦ꯫" ꯃꯁꯤ ꯍꯥꯏꯔꯒ ꯒꯥꯔꯤ ꯑꯗꯨ ꯑꯃꯨꯛ ꯊꯧꯈꯤ꯫ ꯍꯣꯁꯄꯤꯇꯥꯜꯗꯅꯤ꯫ ꯗꯣꯛꯇꯔꯗ ꯌꯦꯡꯕ ꯂꯣꯏꯔꯒ ꯇꯝꯐꯥ ꯊꯣꯛꯂꯛꯏ꯫ ꯆꯤꯡꯈꯩ ꯐꯝꯂꯝꯕꯗꯒꯤ ꯇꯝꯐꯥ ꯊꯣꯛꯂꯛꯄ ꯎꯕꯗ ꯐꯨꯛ ꯍꯧꯒꯠꯂꯒ ꯇꯝꯐꯥꯒꯤ ꯃꯅꯥꯛ ꯇꯝꯅ ꯆꯪꯂꯛꯂꯒ ꯀꯔꯤ ꯍꯥꯏꯔꯛꯂꯒꯦ ꯍꯥꯏꯗꯨꯅ ꯍꯪꯂꯒ ꯆꯦ ꯑꯗꯨ ꯇꯝꯐꯥꯗꯒꯤ ꯂꯧꯔꯒ ꯌꯦꯡꯉꯤ꯫ ꯇꯝꯐꯥꯁꯨ, "ꯇꯥꯃꯣ, ꯀꯩꯁꯨ ꯇꯧꯔꯣꯏ ꯍꯥꯏꯌꯦ, BP ꯈꯔ ꯂꯣ ꯑꯣꯏꯌꯦꯅ ꯍꯥꯏꯌꯦ, ꯍꯤꯗꯥꯛꯁꯦ ꯆꯥꯡ ꯅꯥꯏꯅ ꯆꯥꯔꯒ ꯌꯦꯡꯁꯤꯅ ꯍꯥꯏꯌꯦ꯫ ꯑꯗꯣ ꯆꯥꯕ ꯊꯛꯄ ꯌꯥꯕꯁꯨ ꯈꯔ ꯆꯥꯁꯤꯜꯂꯨ ꯍꯥꯏ, ꯆꯥꯕ ꯊꯛꯄ ꯋꯥꯠꯄꯗꯒꯤꯁꯨ ꯀꯣꯛ ꯉꯥꯎꯕ ꯈꯣꯠꯄ ꯇꯧꯕꯅꯦꯅ ꯍꯥꯏꯔꯤ꯫" "ꯑꯩꯅ ꯈꯜꯂꯕꯅꯤ, ꯆꯥꯕ ꯊꯛꯄ ꯋꯥꯠꯄꯒꯤ ꯑꯣꯏꯔꯝꯅꯤꯅ꯫ ꯐꯔꯦ ꯂꯥꯎ, ꯍꯤꯗꯥꯛꯇꯣ ꯂꯩꯊꯣꯛꯂꯨꯔꯁꯤ꯫" ꯃꯈꯣꯏ ꯑꯅꯤ ꯐꯥꯔꯃꯥꯁꯤꯗ ꯂꯥꯛꯇꯨꯅ ꯆꯤꯡꯈꯩꯅ ꯄꯩꯁꯥ ꯑꯗꯨ ꯄꯨꯊꯣꯛꯂꯒ ꯍꯤꯗꯥꯛ ꯑꯗꯨ ꯂꯩꯕ ꯂꯣꯏꯔꯒ ꯕꯖꯥꯔꯔꯣꯝꯗ ꯑꯃꯨꯛ ꯂꯥꯛꯏ꯫ ꯇꯝꯐꯥꯅ, "ꯇꯥꯃꯣ, ꯀꯔꯤ ꯂꯩꯈꯤꯒꯦ ꯍꯥꯏꯔꯤꯅꯣ?" "ꯁꯨꯝ ꯀꯤꯆꯟꯒꯤ ꯃꯦꯇꯔꯤꯌꯦꯜ ꯈꯔ ꯂꯩꯈꯤꯒꯦ ꯇꯧꯕꯅꯤ꯫" "ꯑꯣ꯫" ꯃꯈꯣꯏ ꯑꯅꯤ ꯑꯁꯨꯝꯅ ꯃꯅꯥ ꯃꯁꯤꯡ ꯈꯔ ꯂꯩꯔꯒ ꯃꯌꯨꯝꯗ ꯍꯜꯂꯛꯏ꯫ ꯍꯞꯇꯥꯃꯨꯛ ꯂꯩꯔꯒ ꯂꯩꯃꯅ ꯁꯣꯅꯤꯗ ꯆꯤꯡꯈꯩꯍꯣꯏꯗ ꯆꯠꯂꯨꯁꯦ ꯍꯥꯏꯗꯨꯅ ꯐꯣꯟꯗ ꯋꯥꯔꯤ ꯁꯥꯟꯅꯔꯝꯃꯤ꯫ ꯁꯣꯅꯤ, "ꯀꯔꯤ ꯍꯥꯏꯔꯒ ꯌꯨꯝꯗꯨꯗ ꯑꯃꯨꯛ ꯆꯪꯂꯨꯗꯣꯏꯅꯣ?" "ꯍꯩꯃꯥ, ꯅꯪ ꯍꯥꯟꯅ ꯃꯣꯏꯗ ꯂꯩꯔꯨꯔꯕ ꯅꯠꯇ꯭ꯔꯣ? ꯆꯨꯝꯅ ꯁꯨꯝ ꯀꯣꯏꯊꯣꯔꯛꯄꯅꯦ ꯍꯥꯏꯔꯒ ꯆꯠꯂꯨꯁꯦ ꯍꯥꯏꯕꯅꯤ꯫" "ꯑꯣ, ꯑꯩꯗꯤ ꯆꯠꯄ ꯁꯨꯡꯉꯝ ꯉꯝꯃꯣꯏ꯫ ꯅꯊꯟꯇ ꯆꯠꯀꯦꯒ ꯆꯠꯂꯨꯆꯣ ꯆꯠꯂꯣ꯫ ꯇꯧꯅꯨꯗ ꯅꯨꯄꯤ꯫ ꯑꯌꯥ, ꯃꯕꯨꯛꯁꯦ ꯌꯥꯝ ꯐꯠꯇꯤꯌꯦ꯫ ꯃꯕꯨꯛꯁꯦ ꯌꯥꯝꯅ ꯐꯩꯌꯦ꯫ ꯃꯤ ꯀꯔꯦꯝꯅꯅꯨꯀꯣ꯫ ꯍꯩꯃꯥ, ꯂꯩꯃ, ꯑꯁꯦꯡꯕꯅꯦ, ꯑꯩ ꯆꯠꯄ ꯇꯜꯂꯦ ꯍꯥꯏꯕ꯫ ꯐꯩ, ꯐꯩ꯫ ꯐꯕꯅꯦ, ꯐꯕꯅꯦ꯫ ꯌꯥꯔꯦ, ꯑꯩ ꯅꯉꯣꯟꯗ ꯑꯃꯨꯛ ꯍꯟꯅ ꯍꯥꯏꯔꯛꯂꯔꯣꯏ꯫ ꯌꯥꯝ ꯁꯥꯎꯔ ꯃꯥꯜꯂꯦꯗ ꯅꯨꯄꯤꯁꯦ꯫ ꯈꯪꯉꯦ ꯌꯥꯔꯦ ꯏꯕꯦꯝꯃ, ꯊꯝꯃꯦ ꯑꯩ꯫ ꯃꯁꯤ ꯍꯥꯏꯔꯒ ꯂꯩꯃ ꯐꯣꯟ ꯑꯗꯨ ꯐꯠ ꯊꯝꯈꯤ꯫ ꯁꯣꯝꯗꯅ ꯔꯣꯃꯦꯟ ꯒꯦꯔꯦꯖꯇꯨ ꯃꯣꯠꯂꯦ ꯍꯥꯏꯗꯨꯅ ꯁꯨꯝꯆꯤꯠ ꯑꯃ ꯄꯥꯏꯔꯒ ꯁꯦꯡꯗꯣꯛꯂꯝꯃꯤ꯫ ꯁꯤꯂꯥ ꯂꯩ ꯏꯁꯤꯡ ꯆꯥꯏꯅ ꯆꯥꯏꯅ ꯍꯥꯏꯔꯛꯏ, "ꯕꯨꯡꯉꯣ, ꯅꯆꯜ ꯅꯨꯄꯤꯁꯤ ꯂꯨꯍꯣꯡꯕ ꯍꯦꯛ ꯂꯣꯏꯕꯒꯅꯦ ꯃꯧ ꯑꯃ ꯄꯨꯁꯤꯟꯅꯕ ꯇꯧꯔꯁꯤ꯫" ꯔꯣꯃꯦꯟ ꯇꯨꯃꯤꯟꯅ ꯃꯤꯠꯇꯨꯅꯗꯤ ꯃꯃꯥꯗ ꯍꯥꯏꯐꯦꯠ ꯌꯦꯡꯂꯒ ꯃꯥꯒꯤ ꯇꯧꯐꯝ ꯊꯣꯛꯄ ꯃꯊꯧ ꯑꯗꯨ ꯇꯧꯔꯒ ꯑꯗꯨꯃꯛ ꯂꯩ꯫ ꯁꯤꯂꯥ ꯋꯥ ꯃꯈꯥ ꯇꯥꯔꯛꯏ, "ꯅꯪꯅꯦ ꯑꯉꯥꯡꯃꯛꯁꯨ ꯅꯠꯇ꯭ꯔꯕꯅꯤ꯫ ꯅꯆꯜ ꯑꯅꯤꯁꯤꯅ ꯍꯥꯟꯅ ꯂꯣꯏꯅ ꯃꯌꯨꯝ ꯄꯥꯟꯊꯣꯛꯈ꯭ꯔꯦ꯫ ꯃꯁꯤꯗ ꯅꯪꯅ ꯆꯍꯤ 30-40 ꯁꯨꯖꯤꯜꯂꯛꯇ꯭ꯔꯣ ꯐꯥꯎꯕꯗ ꯅꯪꯅ ꯁꯨꯃꯥꯏꯅ ꯀꯌꯥꯝ ꯀꯨꯏꯅ ꯂꯩꯈꯤꯒꯦ ꯍꯥꯏꯔꯤꯕꯅꯣ? ꯅꯠꯇꯦ, ꯅꯪꯕꯨ ꯅꯃꯥ ꯅꯃꯥꯟꯅꯕꯒꯤ ꯃꯆꯥꯁꯤꯡꯁꯤꯅ ꯀ꯭ꯂꯥꯁ 5-6 ꯇꯝꯕ ꯐꯥꯎ ꯌꯥꯎꯔꯀꯥꯟꯁꯤꯗ ꯅꯃꯥꯏꯗꯨꯕꯨ ꯑꯝꯇ ꯏꯀꯥꯏꯗ꯭ꯔꯕ ꯍꯥꯏꯕꯅꯤ?" ꯍꯥꯏꯅꯔꯤꯉꯩ ꯇꯥꯟꯖꯥꯗꯨꯗ ꯅꯣꯔꯦꯟꯁꯨ ꯏꯃꯨꯡꯗꯒꯤ ꯊꯣꯛꯂꯛꯏ꯫ "ꯅꯃꯥ ꯅꯆꯥꯅ ꯁꯥꯟꯅꯔꯤꯕ ꯋꯥꯔꯤꯗꯨꯕꯨ ꯀꯔꯤ ꯋꯥꯔꯤꯅꯣꯅꯦꯍꯦ?" "ꯍꯣ, ꯅꯆꯥꯅꯨꯄꯥ ꯄꯥꯈꯪ ꯁꯔꯤꯁꯦ ꯑꯁꯤꯒꯤ ꯅꯨꯄꯤ ꯊꯤꯅꯕ ꯍꯥꯏꯔꯝꯂꯤꯕꯅꯤ꯫" ꯔꯣꯃꯦꯟꯁꯨ ꯃꯉꯛ ꯍꯥꯏꯐꯦꯠ ꯏꯠꯂꯒ ꯂꯩꯊꯣꯛꯈꯤ꯫ ꯅꯣꯔꯦꯟꯅ, "ꯍꯩ, ꯑꯣꯏꯔꯣꯏ, ꯑꯣꯏꯔꯣꯏ, ꯍꯥꯏꯔꯨꯅꯨ꯫ ꯀꯣꯟꯅ ꯃꯥꯅ ꯄꯥꯝꯕ ꯃꯤ ꯊꯦꯡꯅꯔꯀꯥꯟꯗꯅꯦ ꯀꯣꯛ ꯄꯨꯁꯤꯟꯖꯔꯛꯆꯅꯤ꯫" "ꯀꯣꯟꯅꯒ ꯄꯨꯁꯤꯜꯂꯛꯇꯧꯕ ꯃꯤꯒ ꯅꯠꯇꯦ, ꯑꯗꯨꯅꯅꯦ ꯑꯩꯅ ꯍꯥꯏꯔꯤꯕꯁꯦ꯫" ꯔꯣꯃꯦꯟꯅ, "ꯇꯥꯅꯤꯡꯈꯤꯗ꯭ꯔꯦꯗ꯫" "ꯍꯩ, ꯇꯥꯅꯤꯡꯗꯕ ꯌꯥꯔꯣꯏꯅꯦ꯫ ꯅꯪꯅ ꯅꯪꯒꯤ ꯈꯪꯅꯕ ꯂꯩꯔꯗꯤ ꯐꯔꯦ, ꯂꯩꯇ꯭ꯔꯒꯗꯤ ꯏꯃꯥꯅ ꯑꯃ ꯍꯥꯏꯗꯧꯔꯤꯕꯅꯤ꯫" "ꯑꯣ, ꯍꯥꯏꯔꯨꯔꯣ, ꯍꯥꯏꯔꯨꯔꯣ, ꯑꯗꯨꯒ ꯅꯣꯏꯒ ꯍꯦꯛ ꯂꯩꯃꯤꯟꯅꯔꯣ꯫" ꯇꯝꯐꯥꯁꯨ ꯏꯃꯨꯡꯗꯒꯤ, "ꯃꯥ, ꯇꯥꯃꯣꯗ ꯍꯥꯏꯔꯨꯅꯨ, ꯀꯔꯤꯁꯨ ꯀꯥꯟꯅꯔꯣꯏꯌꯦ꯫" ꯔꯣꯃꯦꯟ ꯃꯆꯤꯟꯗ ꯇꯞꯅ, "ꯃꯁꯤꯒꯤ ꯑꯉꯥꯡꯁꯤꯁꯨꯕ ꯀꯥꯔꯟꯗꯤ꯫" "ꯀꯔꯤꯅꯣ, ꯑꯣꯏꯗꯕ ꯌꯥꯕ꯭ꯔꯥꯅꯦ? ꯃꯥꯕꯨ ꯁꯨꯃꯥꯏꯅ ꯁꯨꯝ ꯂꯩꯕ ꯌꯥꯕ꯭ꯔꯣ?" ꯔꯣꯃꯦꯟ ꯁꯨꯝꯆꯤꯠꯇꯣ ꯇꯥꯁꯤꯟꯕ ꯂꯣꯏꯔꯒ ꯁꯨꯝꯆꯤꯠ ꯑꯗꯨ ꯇꯝꯐꯥꯗ ꯊꯅꯝꯂꯒ ꯏꯃꯨꯡꯗ ꯆꯪꯈꯤ꯫ ꯁꯤꯂꯥꯅ, "ꯃꯁꯤ ꯑꯩꯅ ꯍꯥꯏꯔꯤꯕꯁꯦ ꯀꯔꯤꯝꯇ ꯇꯥꯁꯤꯟꯅꯗꯕꯤ ꯆꯪꯈ꯭ꯔꯤꯁꯤ ꯌꯦꯡꯉꯨꯅꯦ꯫" "ꯃꯃꯥ, ꯉꯥꯏꯉꯝꯗꯕꯗꯣ ꯇꯧꯔꯅꯨ ꯅꯪꯁꯨ꯫ ꯃꯥꯁꯨ ꯃꯥꯒꯤ ꯑꯄꯥꯝꯕꯗꯣ ꯍꯦꯛ ꯊꯦꯡꯅꯔꯨꯗ ꯇꯧꯔꯤꯅꯤ꯫" ꯃꯇꯩ ꯃꯅꯥꯎ ꯑꯁꯨꯝꯅ ꯑꯋꯥꯏ ꯑꯈꯨꯝ ꯇꯧꯗꯨꯅ ꯑꯗꯨꯝ ꯋꯥ ꯉꯥꯡꯅꯔꯝꯃꯤ꯫ ꯅꯣꯡꯃ ꯆꯤꯡꯈꯩ ꯀꯨꯏꯅ FB ꯄꯥꯏꯔꯨꯗ꯭ꯔꯕ ꯃꯇꯨꯡ, ꯅꯨꯡꯗꯥꯡ ꯄꯨꯡ 9 ꯇꯥꯕ ꯃꯇꯝꯗ ꯗꯥꯇꯥ ꯑꯣꯟ ꯇꯧꯗꯨꯅ FB ꯍꯥꯡꯗꯨꯅ ꯄꯥꯏꯔꯝꯃꯤ꯫ ꯃꯗꯨꯗ ꯂꯩꯃꯒꯤ ꯃꯦꯁꯦꯖ 20ꯗꯒꯤ ꯇꯥꯗꯅ ꯂꯥꯛꯏ꯫ ꯃꯦꯁꯦꯖ ꯑꯗꯨ ꯍꯥꯡꯗꯣꯛꯂꯒ ꯄꯥꯕꯗ ꯑꯁꯨꯝꯅ ꯍꯥꯏꯔꯝꯃꯤ, "ꯃꯦꯁꯦꯖ ꯔꯤꯄ꯭ꯂꯥꯏꯒ ꯑꯝꯇ ꯄꯤꯔꯛꯇꯦ, ꯀꯩꯗꯧꯔꯒꯦ? ꯗꯥ, ꯆꯥꯛ ꯆꯥꯔꯕꯣ? ꯗꯥ, ꯑꯩ ꯗꯥꯗ ꯋꯥ ꯑꯝꯇ ꯍꯥꯏꯒꯦ꯫ ꯃꯦꯁꯦꯖꯀ ꯔꯤꯄ꯭ꯂꯥꯏ ꯑꯝꯇ ꯄꯤꯔꯔꯣꯏꯗ꯭ꯔꯣ? ꯑꯩ ꯌꯨꯝꯗ ꯊꯣꯛꯂꯛꯑꯒꯦ, ꯑꯃꯨꯛꯇꯪ ꯊꯦꯡꯅꯁꯤ꯫ ꯉꯁꯤ ꯑꯩ ꯊꯣꯛꯂꯛꯀꯅꯤꯌꯦ, ꯗꯥ꯫ ꯗꯥ, ꯅꯨꯡꯉꯥꯏꯔꯤꯕꯣ?" ꯃꯦꯁꯦꯖ ꯃꯌꯥꯝ ꯑꯗꯨ ꯑꯁꯨꯝꯅ ꯄꯥꯕ ꯂꯣꯏꯁꯤꯜꯂꯛꯄꯗ ꯂꯩꯃꯅ ꯃꯦꯁꯦꯖ ꯑꯃ ꯊꯥꯖꯤꯜꯂꯛꯏ꯫ "ꯗꯥ, ꯆꯥꯛ ꯆꯥꯔꯕꯣ? ꯀꯩꯗꯧꯔꯝꯃꯤꯅꯣ?" ꯆꯤꯡꯈꯩ ꯃꯦꯁꯦꯖ ꯑꯗꯨ ꯍꯜꯂꯤ꯫ "ꯆꯥꯔꯦ꯫ ꯑꯗꯣ ꯁꯣꯝꯁꯦ ꯀꯅꯥꯅꯣ? ꯐꯦꯁꯕꯨꯛꯀꯤ ꯄ꯭ꯔꯣꯐꯥꯏꯜ ꯄꯤꯛꯆꯔ ꯍꯥꯞꯇꯕꯁꯤꯗ ꯈꯪꯗꯗꯅ ꯍꯪꯖꯕꯅꯤ, ꯋꯥꯔꯧꯕꯤꯅꯨꯀꯣ꯫" "ꯑꯩ ꯂꯩꯃꯅꯤ꯫ ꯑꯩ ꯗꯥꯕꯨ ꯃꯁꯛ ꯃꯨꯟꯅ ꯈꯪꯉꯤ꯫ ꯗꯥꯅꯕꯨꯗꯤ ꯑꯩ ꯈꯪꯂꯝꯂꯣꯏ꯫ ꯑꯩꯗꯤ ꯗꯥꯁꯦ ꯕꯖꯥꯔꯗ ꯆꯠꯄꯗ ꯌꯥꯝ ꯊꯦꯡꯅꯔꯦꯗ꯫" ꯆꯤꯡꯈꯩꯁꯨ ꯉꯛꯅ, "ꯑꯣ꯫" "ꯗꯥ, ꯑꯗꯣ ꯅꯣꯡꯃ ꯁꯛ ꯈꯪꯅꯁꯤ ꯌꯥꯕ꯭ꯔꯣ? ꯌꯥꯔꯒꯗꯤ ꯑꯩ ꯑꯌꯨꯛꯀꯤ ꯄꯨꯡ 10 ꯇꯥꯔꯛꯄꯗꯨꯗ ꯔꯣꯁ ꯒꯥꯔꯗꯦꯟꯗ ꯉꯥꯏꯔꯝꯒꯦ꯫" "ꯁꯣꯝꯗ ꯑꯩ ꯋꯥ ꯑꯝꯇ ꯍꯥꯏꯖꯒꯦ꯫ ꯑꯣꯏꯗꯕꯗꯤ ꯉꯥꯡꯕ ꯍꯥꯏꯖꯗꯦ꯫" "ꯍꯣꯏ, ꯑꯣꯏꯗꯕ ꯉꯥꯡꯂꯒ ꯀꯔꯤꯁꯨ ꯀꯥꯟꯅꯗꯕꯅꯤ꯫" "ꯁꯣꯝꯗ ꯑꯩꯅ ꯍꯥꯏꯒꯗꯧꯔꯤꯕ ꯋꯥꯁꯦ ꯑꯩꯒꯤ ꯄꯨꯟꯁꯤ ꯂꯝꯕꯤꯒꯤ ꯑꯣꯏꯕ ꯃꯇꯥꯡꯅꯤ꯫" "ꯍꯥꯏꯔꯛꯑꯣ꯫" ꯂꯩꯃ ꯆꯤꯡꯈꯩꯅ ꯅꯨꯡꯁꯤ ꯍꯥꯏꯔꯛꯀꯗꯕ ꯖꯥꯠꯂ ꯈꯜꯂꯒ ꯃꯤꯍꯨꯜ ꯑꯗꯨ ꯗꯪ ꯗꯪ ꯆꯣꯡꯂꯛꯏ꯫ "ꯑꯩ ꯅꯨꯄꯤ ꯆꯦꯜꯂꯤ, ꯂꯨꯍꯣꯡꯅꯕꯒꯤ ꯋꯥꯁꯨ ꯂꯦꯞꯅꯔꯦ꯫" "ꯍꯥ?" "ꯃꯗꯨꯅ ꯑꯩ ꯁꯣꯝꯅ ꯍꯥꯏꯕꯗꯣ ꯌꯥꯕ ꯉꯝꯖꯔꯔꯣꯏ꯫" ꯂꯩꯃ ꯆꯤꯡꯈꯩꯅ ꯍꯥꯏꯔꯤꯕꯗꯨ ꯐꯥꯒꯤ ꯑꯣꯏꯔꯕꯣꯏ ꯅꯤꯡꯗꯨꯅ ꯑꯃꯨꯛ ꯍꯥꯏꯔꯛꯏ꯫ "ꯗꯥꯒꯤꯁꯦ ꯑꯩꯉꯣꯟꯗꯒ ꯑꯃꯨꯛ ꯐꯥꯒꯤ ꯇꯧꯁꯤꯜꯂꯛꯏ꯫ ꯑꯗꯣ ꯁꯛ ꯑꯃꯨꯛꯇꯪ ꯈꯪꯅꯁꯤ꯫" "ꯂꯥꯟꯅ ꯂꯧꯕꯤꯒꯅꯨ, ꯑꯩ ꯁꯣꯝꯅ ꯍꯥꯏꯕꯗꯣ ꯌꯥꯕ ꯉꯝꯖꯔꯔꯣꯏ꯫" ꯃꯁꯤ ꯍꯥꯏꯔꯒ ꯗꯥꯇꯥ ꯑꯣꯐ ꯇꯧꯁꯤꯟꯈꯤ꯫ ꯂꯩꯃꯁꯨ, "ꯑꯦ, ꯗꯥꯇꯥ ꯑꯣꯐꯀ ꯇꯧꯁꯤꯟꯈ꯭ꯔꯦꯅꯦ꯫ ꯅꯪꯅ ꯅꯨꯄꯤ ꯆꯦꯜꯂꯦ ꯀꯥꯏ ꯍꯥꯏꯖꯤꯜꯂꯒ ꯑꯩꯉꯣꯟꯗꯒꯤ ꯂꯩꯊꯣꯛꯅꯕ ꯍꯣꯠꯅꯔꯤꯗꯣ ꯑꯩꯁꯨ ꯈꯪꯉꯦ ꯏꯕꯨꯡꯉꯣ꯫ ꯃꯁꯛ ꯏꯐ ꯍꯦꯛ ꯐꯖꯈꯩ ꯑꯩꯉꯣꯟꯗꯒ ꯑꯃꯨꯛ ꯁꯥꯟꯅꯁꯜꯂꯛꯇꯅ꯫" ꯃꯇꯝ ꯑꯁꯨꯝ ꯍꯧꯈꯤꯕꯅ ꯆꯤꯡꯈꯩꯍꯣꯏꯅ ꯇꯧꯈꯤꯕ ꯑꯍꯔꯕꯤꯒꯤ ꯊꯕꯛ ꯑꯗꯨ ꯍꯥꯏꯗꯣꯛꯂꯝꯃꯤ꯫ ꯆꯤꯡꯈꯩ ꯇꯤꯚꯤ ꯌꯦꯡꯗꯨꯅ ꯂꯩꯔꯝꯃꯤ꯫ ꯍꯦꯔꯤꯁꯟ ꯊꯋꯥꯏ ꯅꯨꯡꯉꯥꯏꯇꯕꯒꯤ ꯃꯑꯣꯡꯗ ꯆꯪꯂꯛꯂꯒ ꯆꯤꯡꯈꯩꯒꯤ ꯃꯅꯥꯛꯇ ꯇꯞꯅ ꯁꯣꯔ ꯁꯥꯡꯅ ꯍꯣꯟꯗꯣꯛꯂꯒ ꯃꯈꯨꯠ ꯑꯅꯤꯗꯨꯅ ꯁꯣꯐꯥꯗꯨꯒꯤ ꯃꯊꯛꯇꯨꯗ ꯁꯥꯡꯅ ꯇꯤꯡꯊꯣꯛꯂꯒ ꯐꯝꯊꯔꯛꯏ꯫ ꯆꯤꯡꯈꯩ ꯍꯦꯔꯤꯁꯟ ꯋꯥꯈꯜ ꯅꯨꯡꯉꯥꯏꯇꯅ ꯂꯩꯕ ꯑꯗꯨ ꯎꯔꯒ ꯍꯥꯏꯔꯛꯏ, "ꯚꯥꯏ, ꯀꯩꯗꯧꯔꯒꯦ? ꯅꯁꯥ ꯉꯝꯗ꯭ꯔꯕꯣ?" ꯍꯦꯔꯤꯁꯟ ꯈꯨꯝꯗꯦ, ꯇꯨꯃꯤꯟꯅ ꯂꯩ꯫ ꯆꯤꯡꯈꯩ ꯍꯦꯔꯤꯁꯟꯒꯤ ꯃꯔꯥꯏꯕꯛꯇꯨꯗ ꯃꯁꯥ ꯁꯥꯒꯠꯄ꯭ꯔꯥ ꯍꯥꯏꯗꯨꯅ ꯌꯦꯡꯂꯒ ꯑꯃꯨꯛꯁꯨ ꯍꯥꯏꯔꯛꯏ, "ꯁꯤꯗꯤ ꯀꯔꯤꯁꯨ ꯇꯧꯗꯦꯅ꯫ ꯅꯁꯥ ꯑꯇꯩ ꯀꯔꯤ ꯅꯨꯡꯉꯥꯏꯇꯕ ꯂꯩꯔꯒꯦ? ꯗꯣꯛꯇꯔꯗ ꯆꯠꯂꯨꯁꯤꯔꯣ?" ꯍꯦꯔꯤꯁꯟ ꯇꯞꯅ ꯈꯨꯝꯂꯛꯏ, "ꯚꯥꯏ, ꯑꯩ ꯀꯔꯤꯁꯨ ꯇꯧꯗꯦ꯫" "ꯍꯣꯏꯅꯦ, ꯑꯗꯣ ꯀꯩꯗꯧꯔꯒꯦ ꯍꯥꯏꯔꯛꯑꯣ?" "ꯑꯩꯈꯣꯏꯅ ꯌꯥꯎꯈꯤꯕ ꯑꯥꯏ.ꯑꯥꯔ.ꯕꯤꯒꯤ ꯊꯕꯛꯇꯣ ꯉꯁꯤ ꯍꯥꯏꯗꯣꯛꯏ꯫" "ꯑꯣ, ꯑꯗꯣ ꯀꯩꯗꯧꯔꯒꯦ? ꯈꯜꯂꯛꯇ꯭ꯔꯕ ꯅꯠꯇ꯭ꯔꯣ?" "ꯈꯜꯂꯛꯇ꯭ꯔꯦ꯫" "ꯁꯤꯒꯤ ꯊꯕꯛꯁꯦ ꯈꯜꯂꯛꯇ꯭ꯔꯁꯨ ꯑꯇꯩ ꯑꯇꯣꯞꯄ ꯃꯌꯥꯝ ꯑꯃ ꯂꯩꯔꯤꯁꯤꯗꯤ꯫ ꯃꯁꯤ ꯇ꯭ꯔꯥꯏ ꯇꯧꯔꯒ ꯂꯣꯏꯔꯗꯨꯕꯨ꯫ ꯐꯔꯦꯁꯦ, ꯑꯁꯤꯒꯤꯗꯃꯛꯇꯕꯨ ꯊꯋꯥꯏ ꯅꯨꯡꯉꯥꯏꯇꯕꯤꯒ ꯇꯧꯔꯗꯅ꯫" ꯍꯦꯔꯤꯁꯟ ꯊꯃꯣꯏꯅꯨꯡꯗꯗꯤ ꯅꯣꯛꯅꯤꯡꯕꯅꯗꯤ ꯂꯣꯏꯔꯦ꯫ ꯅꯣꯛꯄ ꯊꯤꯡꯕ ꯉꯝꯂꯛꯇꯕꯗꯒꯤ ꯃꯄꯥꯜ ꯊꯣꯛꯅ ꯐꯛ ꯐꯛ ꯅꯣꯛꯊꯔꯛꯏ꯫ ꯆꯤꯡꯈꯩꯁꯨ ꯉꯛꯅ, "ꯑꯦ, ꯀꯔꯤꯅꯣ ꯅꯪꯅ ꯑꯃꯨꯛ ꯇꯧꯔꯛꯂꯤꯗꯨꯅ?" "ꯑꯩꯒꯤꯁꯦ ꯑꯦꯛꯇꯤꯡ ꯃꯥꯟꯕ꯭ꯔꯥ? ꯑꯩꯅ ꯐꯥꯒꯤ ꯇꯧꯕꯅꯤ꯫" ꯃꯁꯤ ꯍꯥꯏꯔꯒ ꯆꯤꯡꯈꯩꯒꯤ ꯂꯦꯡꯕꯥꯟꯗ ꯃꯈꯨꯠꯇꯨꯅ ꯇꯞꯅ ꯊꯝꯂꯒ ꯍꯥꯏꯔꯛꯏ, "ꯚꯥꯏ, ꯅꯪ ꯊꯕꯛ ꯈꯜꯂꯕꯅꯤ꯫" ꯆꯤꯡꯈꯩꯁꯨ ꯏꯉꯛ ꯉꯛꯅ, "ꯍꯥ? ꯑꯁꯦꯡꯕꯒꯤꯔꯣ ꯚꯥꯏ? ꯑꯩ ꯚꯥꯏꯅ ꯍꯥꯏꯔꯤꯗꯣ ꯊꯥꯖꯗꯦꯀꯣ꯫" "ꯚꯥꯏ, ꯑꯁꯦꯡꯕꯅꯤ, ꯅꯪ ꯊꯕꯛꯇꯣ ꯈꯜꯂꯕꯅꯤ꯫" ꯃꯁꯤ ꯍꯥꯏꯔꯒ ꯊꯕꯛ ꯍꯥꯏꯗꯣꯛꯄꯒꯤ ꯆꯦ ꯂꯤꯁꯇꯣ ꯐꯣꯟꯗ ꯐꯣꯇꯣ ꯀꯥꯞꯂꯛꯄꯗꯨ ꯌꯦꯡꯍꯜꯂꯤ꯫ ꯆꯤꯡꯈꯩ ꯂꯤꯁ ꯑꯗꯨ ꯌꯦꯡꯂꯒ ꯈꯪꯍꯧꯗꯦ, ꯃꯤꯠꯂꯨꯗꯒꯤ ꯄꯤꯔꯥꯡ ꯁꯤꯟꯊꯔꯗꯨꯅ ꯍꯦꯔꯤꯁꯟꯗ ꯈꯪꯀꯣꯟ ꯀꯣꯟꯁꯤꯜꯂꯛꯏ꯫ "ꯑꯦ, ꯚꯥꯏ, ꯀꯩꯗꯧꯔꯦ?" "ꯚꯥꯏ, ꯑꯩ ꯚꯥꯏꯒꯤ ꯂꯃꯟꯁꯦ ꯀꯔꯝꯕ ꯃꯇꯝꯗ ꯁꯤꯡꯕ ꯉꯝꯒꯗꯕꯅꯣ ꯍꯥꯏꯕ ꯑꯩ ꯈꯪꯗꯦ꯫ ꯑꯩꯒꯤ ꯄꯨꯟꯁꯤꯁꯦ ꯚꯥꯏ ꯂꯩꯔꯝꯗ꯭ꯔꯕꯗꯤ ꯑꯩ ꯀꯔꯤ ꯑꯣꯏꯍꯧꯒꯅꯤ?" "ꯀꯔꯤꯒꯤ ꯂꯃꯟꯅꯣ ꯚꯥꯏ? ꯑꯗꯨꯒ ꯑꯩꯁꯦ ꯅꯪꯒ ꯍꯦꯛ ꯄꯣꯛꯃꯤꯟꯅꯕ ꯏꯆꯤꯜ ꯏꯅꯥꯎꯅꯤ ꯍꯥꯏꯅ ꯈꯜꯂꯨ꯫ ꯐꯔꯦꯁꯦ, ꯍꯣꯔꯦꯟ ꯅꯨꯡꯗꯥꯡꯁꯤꯗꯤ ꯑꯍꯥꯎꯕ ꯏꯟꯁꯥꯡ ꯑꯃ ꯆꯥꯁꯦ꯫ ꯑꯗꯣ ꯚꯥꯏ, ꯑꯩ ꯕꯥꯠꯔꯨꯝꯗ ꯑꯃꯨꯛꯇ ꯏꯔꯨꯖꯊꯣꯛꯎꯈꯤꯒꯦꯀꯣ꯫" ꯍꯦꯔꯤꯁꯟ ꯕꯥꯠꯔꯨꯝꯗ ꯆꯪꯈ꯭ꯔꯦ꯫ ꯆꯤꯡꯈꯩ ꯀꯞꯂꯒ ꯃꯆꯤꯟꯗ ꯇꯞꯅ ꯁꯣꯜꯂꯤ, "ꯃꯥ ꯉꯁꯤꯗꯤ ꯅꯆꯥ ꯊꯕꯛ ꯈꯜꯂꯤ꯫ ꯅꯆꯥꯒꯤ ꯅꯨꯡꯉꯥꯏꯔꯕ ꯅꯨꯃꯤꯠ ꯑꯁꯤꯗ ꯏꯃꯥꯁꯨ ꯁꯔꯨꯛ ꯌꯥꯔꯔꯣꯏꯗ꯭ꯔꯣ? ꯏꯃꯥ, ꯅꯪ ꯑꯃꯨꯛꯇ ꯍꯜꯂꯛꯈꯣ, ꯏꯃꯥ꯫" ꯃꯇꯝꯗꯣ ꯑꯁꯨꯝꯅ ꯍꯧꯈ꯭ꯔꯦ꯫ ꯅꯨꯃꯤꯗꯥꯡꯒꯤ ꯃꯇꯝꯅꯤ꯫ ꯍꯦꯔꯤꯁꯟ ꯌꯦꯟ ꯊꯣꯡꯂꯝꯃꯤ, ꯆꯤꯡꯈꯩꯁꯨ ꯃꯇꯦꯡ ꯄꯥꯡꯂꯤ꯫ ꯇꯥꯟꯖꯥꯗꯨꯗ ꯂꯩꯃꯒꯤ ꯀꯣꯜ ꯂꯥꯛꯏ꯫ ꯆꯤꯡꯈꯩ ꯅꯝꯕꯔ ꯑꯗꯨ ꯔꯤꯁꯤꯞ ꯇꯧꯗꯦ꯫ ꯑꯅꯤꯔꯛ ꯑꯍꯨꯝꯂꯛ ꯇꯧꯁꯤꯜꯂꯛꯄ ꯑꯗꯨꯗꯁꯨ ꯔꯤꯁꯤꯞ ꯇꯧꯔꯨꯗꯦ꯫ ꯂꯩꯃꯁꯨ ꯁꯥꯎꯅ, "ꯐꯣꯟꯒꯁꯦ ꯔꯤꯁꯤꯞꯀ ꯁꯨꯡꯇꯧ ꯇꯧꯔꯛꯇꯤꯌꯦ꯫ ꯃꯁꯤꯒꯤ ꯅꯨꯄꯥꯁꯦ ꯃꯁꯛ ꯐꯖꯔꯦ ꯀꯥꯏꯅꯒ ꯌꯥꯝꯅ ꯄꯣꯡꯂꯝꯒꯗꯕ ꯃꯤꯅꯤ꯫ ꯈꯔ ꯂꯩꯔꯗꯤ ꯂꯥꯏꯊꯣꯛ ꯑꯃꯨꯛꯇ ꯃꯥꯡꯉꯦꯅ ꯃꯃꯥꯏꯒꯗꯣ ꯃꯍꯤꯡꯅ ꯆꯕꯥꯛ ꯆꯕꯥꯛ ꯀꯥꯔꯛꯂꯗꯤ ꯄꯣꯡꯅꯤꯕ꯫ ꯑꯗꯣ ꯃꯥ ꯅꯨꯄꯤ ꯆꯦꯜꯂꯦ ꯆꯦꯟꯗꯦꯁꯦ ꯁꯣꯅꯤ ꯍꯣꯏꯗ ꯍꯌꯦꯡ ꯏꯁꯥꯃꯛ ꯆꯠꯂꯒ ꯑꯃꯨꯛꯇ ꯍꯪꯂꯨꯈꯤꯒꯦ꯫" ꯁꯣꯝꯗꯅ ꯆꯥꯛ ꯆꯥꯕ ꯇꯣꯛꯅꯔꯕ ꯃꯇꯨꯡꯗꯅꯤ ꯆꯤꯡꯈꯩ ꯐꯃꯨꯡꯗ ꯀꯥꯈꯠꯂꯒ ꯇꯝꯐꯥꯒ ꯐꯣꯟꯗ ꯋꯥꯔꯤ ꯁꯥꯟꯅꯔꯝꯃꯤ꯫ "ꯄꯥꯎ ꯅꯨꯡꯉꯥꯏꯕ ꯑꯃ ꯇꯝꯕꯤꯌꯨꯔꯣ?" "ꯍꯣꯏ, ꯀꯔꯤ ꯄꯥꯎꯅꯣ?" "ꯑꯗꯨꯕꯨꯔꯣ, ꯑꯩ ꯊꯕꯛ ꯈꯜꯂꯤ꯫" ꯇꯝꯐꯥ ꯍꯥꯁꯨ ꯍꯔꯥꯎꯏ, ꯉꯛꯁꯨ ꯉꯛꯅ ꯍꯥꯏꯔꯛꯏ, "ꯍꯥ? ꯑꯁꯦꯡꯕꯒꯤꯔꯣ, ꯇꯥꯃꯣ?" "ꯑꯁꯦꯡꯕꯅꯤ꯫ ꯊꯕꯛꯁꯤꯅ ꯅꯪꯕꯨ ꯅꯨꯡꯉꯥꯏꯅ ꯊꯝꯕ ꯉꯝꯂꯕꯅꯤ꯫" "ꯇꯥꯃꯣ, ꯑꯩ ꯌꯥꯝꯅ ꯍꯔꯥꯎꯏ꯫ ꯑꯗꯣ ꯇ꯭ꯔꯦꯅꯤꯡ ꯆꯠꯄꯒꯤꯗꯤ ꯀꯔꯝ ꯀꯥꯟꯗꯒꯤ ꯆꯠꯀꯅꯤ?" "ꯀꯨꯏꯔꯔꯣꯏ, ꯆꯠꯂꯅꯤ꯫ ꯑꯗꯣ ꯑꯩꯅ ꯆꯠꯈ꯭ꯔꯤꯉꯩꯗ ꯅꯪ ꯆꯦꯛꯁꯤꯟꯅ ꯂꯩꯔꯝꯃꯨꯀꯣ꯫" "ꯍꯣꯏ꯫" "ꯅꯪꯕꯨ ꯅꯁꯥ ꯈꯔ ꯐꯔꯕꯣ?" "ꯐꯔꯦ꯫ ꯃꯔꯛ ꯃꯔꯛꯇꯗꯤ ꯑꯃꯨꯛ ꯑꯃꯨꯛ ꯀꯣꯛ ꯉꯥꯎꯕ ꯍꯧꯔꯦ꯫ ꯌꯥꯝ ꯇꯣꯏꯅ ꯍꯧꯕꯗꯤ ꯑꯣꯏꯗ꯭ꯔꯦ꯫" "ꯍꯤꯗꯥꯛ ꯒꯨꯂꯤꯗꯣ ꯆꯥꯡ ꯅꯥꯏꯅ ꯆꯥꯎ꯫ ꯃꯇꯝ ꯈꯔ ꯂꯩꯔꯒꯗꯤ ꯑꯩ ꯅꯪꯕꯨ ꯂꯧꯕ ꯂꯥꯛꯂꯗꯧꯅꯤ꯫" "ꯃꯇꯝꯗꯨꯅꯤ ꯑꯩꯁꯨ ꯉꯥꯏꯔꯤꯕ꯫ ꯑꯗꯣ ꯅꯣꯏ ꯅꯃꯥꯟꯅꯕꯗꯨꯗꯤ ꯈꯜꯂꯛꯇ꯭ꯔꯕꯣ?" "ꯃꯥꯗꯤ ꯃꯦꯗꯤꯀꯦꯜꯗ ꯌꯥꯗꯗꯅ ꯑꯗꯨꯝ ꯂꯩꯍꯧꯔꯕꯅꯤ꯫" "ꯑꯣ, ꯅꯨꯡꯉꯥꯏꯇꯤꯌꯦ꯫" "ꯐꯔꯦ ꯑꯗꯣ, ꯇꯝꯐꯥ, ꯑꯩ ꯅꯪꯒ ꯋꯥꯔꯤꯗꯤ ꯌꯥꯝ ꯁꯥꯟꯅꯅꯤꯡꯉꯤ꯫ ꯅꯪ ꯅꯁꯥ ꯐꯠꯇ꯭ꯔꯤꯗꯨꯒ ꯊꯦꯡꯅ ꯇꯨꯝꯍꯟꯅꯤꯡꯗꯦ꯫ ꯄꯣꯊꯥꯔꯣ, ꯑꯩ ꯁꯪꯕꯤꯒꯦ꯫" "ꯑꯩ ꯇꯨꯝꯅꯤꯡꯕ ꯄꯣꯛꯇ꯭ꯔꯤꯗ꯫" "ꯁꯦ, ꯄꯣꯊꯥꯔꯣ, ꯅꯁꯥꯗꯣ ꯌꯥꯔꯔꯣꯏ ꯍꯥꯏꯕ꯫" "ꯇꯥꯃꯣꯒ ꯋꯥꯔꯤ ꯉꯥꯏꯍꯥꯛ ꯁꯥꯟꯅꯕꯁꯦ, ꯑꯁꯤꯅ ꯑꯩꯒꯤ ꯑꯋꯥꯕ ꯄꯣꯊꯥꯔꯤꯕꯅꯤ꯫" "ꯑꯁꯦꯡꯕꯒꯤꯔꯣꯅꯦ?" "ꯃꯥꯅꯤ꯫" "ꯌꯥꯝ ꯅꯨꯡꯁꯤꯌꯦ꯫" "ꯀꯌꯥꯝ ꯅꯨꯡꯁꯤꯔꯤꯅꯣ ꯍꯥꯏꯁꯦ?" "ꯌꯥꯝ ꯅꯨꯡꯁꯤꯗꯦꯗ, ꯈꯤꯇꯪꯗ ꯅꯨꯡꯁꯤ꯫" ꯇꯝꯐꯥ ꯆꯤꯡꯈꯩꯅ ꯐꯥꯒꯤ ꯇꯧꯔꯛꯂꯤꯅꯦ ꯈꯪꯂꯗꯨꯅ ꯅꯣꯛꯂꯒ ꯍꯥꯏꯔꯛꯏ, "ꯃꯌꯥꯝ ꯅꯨꯡꯁꯤꯕ ꯌꯥꯗꯕ꯭ꯔꯥ ꯍꯥꯏꯁꯦ?" "ꯃꯌꯥꯝ ꯅꯨꯡꯁꯤꯔꯗꯤ ꯆꯥꯊꯣꯛꯅꯤꯡꯂꯣꯏꯗ꯭ꯔꯣ? ꯅꯪ ꯆꯥꯊꯣꯛꯈ꯭ꯔꯗꯤ ꯑꯩꯗꯤ ꯃꯥꯡꯖꯔꯦꯅꯦ꯫" "ꯑꯦ, ꯀꯩꯗꯧꯕꯒꯤ ꯃꯥꯡꯗꯣꯏꯅꯣ? ꯇꯥꯃꯣꯅ ꯆꯥꯊꯣꯛꯈ꯭ꯔꯤꯗꯣ ꯑꯩ ꯅꯠꯇ꯭ꯔꯣ? ꯃꯤꯅ ꯆꯥꯈꯤ ꯍꯥꯏꯗꯅ ꯇꯥꯃꯣꯅ ꯃꯥꯡꯖꯅꯤꯁꯨ ꯅꯠꯇꯦ꯫" "ꯈꯣꯏ ꯅꯨꯡꯁꯤꯕꯤꯁꯦ ꯌꯥꯝ ꯆꯨꯝꯅ ꯍꯥꯏꯔꯤ꯫ ꯑꯁꯤꯗꯕꯨ ꯑꯩꯅ ꯃꯇꯝ ꯈꯔ ꯂꯪꯊꯣꯛꯂꯝꯂꯒ ꯆꯠꯊꯣꯛꯈꯤꯅꯤ ꯈꯟꯕꯗ ꯑꯋꯥꯕ ꯑꯃ ꯑꯗꯨꯝ ꯑꯣꯏꯔꯦ ꯇꯧꯔꯤꯁꯦ꯫ ꯐꯔꯦ, ꯑꯗꯣ ꯇꯝꯐꯥ, ꯅꯪꯁꯨ ꯄꯣꯊꯥꯔꯣ, ꯑꯩꯁꯨ ꯄꯣꯊꯥꯅꯕ ꯇꯧꯔꯒꯦꯀꯣ꯫" "ꯍꯣꯏ꯫" ꯃꯈꯣꯏ ꯑꯅꯤ ꯑꯁꯨꯝꯅ ꯐꯣꯟ ꯊꯝꯅꯈ꯭ꯔꯕ ꯃꯇꯨꯡꯗ ꯇꯝꯐꯥ ꯃꯣꯟꯗꯥ ꯅꯨꯡꯉꯥꯏꯅ ꯇꯨꯝꯈꯤ꯫